ꯁꯥꯔꯤꯅꯥ, ꯑꯩꯍꯥꯛ ꯃꯊꯥ ꯌꯥꯝ ꯁꯥꯏ ꯍꯥꯏꯔꯤꯁꯤꯅꯤꯀꯣ꯫ ꯑꯗꯨꯕꯨ ꯀꯔꯤꯒꯤꯅꯣꯃꯤ? ꯅꯪꯅ ꯀꯔꯤꯗꯣ ꯑꯗꯨꯛ ꯌꯥꯝꯅ ꯁꯥꯔꯤꯗꯨꯕꯣ? ꯅꯠꯇꯦ, ꯀꯌꯥꯝ ꯁꯥꯔꯒꯦꯕ? ꯍꯜꯂꯣ ꯒꯥꯏꯁ, ꯑꯍꯥꯟꯕꯃꯛꯇꯗ ꯑꯩꯒꯤ ꯁꯕꯁꯀ꯭ꯔꯥꯏꯕꯔꯁꯤꯡ, ꯑꯩꯒꯤ ꯚ꯭ꯌꯨꯋꯔꯁꯤꯡꯕꯨ, ꯑꯩꯒꯤ ꯚꯤꯗꯤꯑꯣ ꯌꯦꯡꯕꯤꯔꯤꯕ ꯏꯆꯤꯟ ꯏꯅꯥꯎꯁꯤꯡꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯋꯥꯁꯨ ꯌꯥꯝ ꯁꯥꯡꯅ ꯉꯥꯡꯖꯔꯣꯏꯒꯦ, ꯍꯦꯛꯇ ꯍꯧꯖꯤꯟꯖꯒꯦ ꯚꯤꯗꯤꯑꯣꯀꯣ ꯃꯌꯥꯝ꯫ ꯌꯥꯝꯅ ꯅꯨꯡꯉꯥꯏ ꯅꯨꯡꯉꯥꯏꯅ ꯌꯦꯡꯃꯤꯟꯅꯁꯤ꯫ ꯀꯥꯟꯅꯒꯗꯕ ꯚꯤꯗꯤꯑꯣ ꯈꯛ ꯂꯧꯁꯤꯟꯕꯤꯌꯨ, ꯀꯥꯟꯅꯔꯣꯏꯗꯕ ꯚꯤꯗꯤꯑꯣꯗꯤ ꯃꯌꯥꯝ ꯂꯧꯁꯤꯟꯕꯤꯅꯨꯀꯣ꯫ ꯑꯗꯨꯗꯤ ꯍꯧꯖꯤꯟꯖꯒꯦ video, funny video, comedy video ꯑꯣꯏꯅ ꯇꯧꯕ ꯚꯤꯗꯤꯑꯣ ꯑꯣꯏꯅ ꯄꯨꯔ ꯂꯥꯛꯆꯔꯦ ꯉꯁꯤꯗꯤꯀꯣ ꯃꯌꯥꯝ꯫ ꯑꯗꯨ ꯌꯦꯡꯃꯤꯟꯅꯁꯦ, ꯑꯍꯥꯟꯕ ꯚꯤꯗꯤꯑꯣ ꯂꯧꯈꯠꯆꯒꯦ꯫ ꯑꯍꯥꯟꯕꯁꯦ ꯃꯤꯁꯇꯔ ꯅꯣꯕꯣꯗꯤꯅ ꯍꯥꯏꯔꯛꯄꯅꯦ꯫ ꯑꯗꯣ ꯃꯤꯁꯇꯔ ꯅꯣꯕꯣꯗꯤꯁꯦ ꯀꯃꯦꯟꯗꯤ ꯌꯥꯝ ꯄꯤꯕꯤꯔꯛꯑꯦ, ꯀꯃꯦꯟꯗꯤ ꯌꯥꯝ ꯄꯤ꯫ ꯑꯗꯣ ꯃꯥꯏꯁꯦ ꯅꯦꯒꯦꯇꯤꯚ ꯀꯃꯦꯟꯂꯥ ꯅꯠꯇ꯭ꯔꯒ ꯑꯩꯒꯤ ꯐꯅꯕ ꯉꯥꯡꯉꯤꯔꯥ ꯒ꯭ꯌꯥꯟ ꯇꯥꯗꯦꯕꯀꯣ꯫ ꯑꯗꯨꯝ ꯀꯃꯦꯟꯗꯤ ꯌꯥꯝ ꯄꯤꯕꯤꯔꯛꯑꯦ, ꯑꯗꯣ ꯌꯥꯝ ꯊꯥꯒꯠꯆꯔꯤ꯫ ꯑꯗꯣ ꯃꯥ ꯍꯥꯏꯁꯦ, "ꯄꯩꯁꯥ ꯆꯪꯅ ꯆꯥꯎꯍꯟꯗꯧ ꯁꯔꯨꯛ ꯅꯨꯄꯥ ꯑꯃꯗ ꯄꯥꯏꯍꯜꯂꯣ, ꯀꯩ ꯍꯥꯏꯅꯤꯡꯉꯤ ꯁꯤꯗ?" ꯁꯤꯅꯦꯕꯀꯣ꯫ ꯑꯗꯣ ꯃꯥ ꯍꯥꯏꯁꯦ, ꯍꯣꯏ, ꯁꯤꯒꯤ ꯁꯨꯃꯥꯏꯅ ꯅꯨꯄꯥꯅ ꯄꯥꯏꯔꯒ ꯆꯥꯎꯋꯦ ꯍꯥꯏꯁꯦ, ꯁꯤꯒꯤ ꯀꯟꯁꯦꯞꯁꯦ ꯌꯥꯝ ꯂꯥꯟꯒꯅꯤ꯫ ꯑꯗꯣ ꯃꯤꯌꯥꯝꯅ ꯁꯨꯃꯥꯏꯅ ꯄꯩꯁꯥ ꯆꯪꯅ ꯁꯔꯖꯔꯤ ꯇꯧꯅꯔꯤꯁꯦ, ꯅꯨꯄꯥꯅ ꯄꯥꯏꯔꯒ ꯆꯥꯎꯋꯦ ꯍꯥꯏꯔꯗꯤ ꯀꯩꯗꯧꯕꯒꯤ ꯁꯔꯖꯔꯤ ꯇꯧꯅꯗꯣꯏꯅꯣ? ꯑꯗꯨꯝ ꯃꯌꯥꯝ ꯁꯔꯖꯔꯤ ꯀꯩꯁꯨ ꯇꯧꯅꯔꯔꯣꯏꯀꯣ꯫ ꯑꯗꯨꯒ ꯃꯊꯪꯒꯤ ꯀꯃꯦꯟꯁꯤꯅ ꯂꯝꯖꯤꯡ ꯄꯥꯏꯜꯁ, ꯑꯗ ꯄ꯭ꯂꯦꯁ ꯍꯥꯏꯕ ꯃꯥꯜꯂꯦ, ꯁꯣꯔꯤ, ꯂꯝꯖꯤꯡ ꯄ꯭ꯂꯦꯁ ꯍꯥꯏꯕꯅꯤꯀꯣ꯫ "ꯑꯗꯨꯛ ꯌꯥꯝ ꯈꯪꯉ ꯅꯪꯗꯤ ꯆꯥꯎꯗ꯭ꯔꯤ ꯀꯩꯒꯤꯅꯣ, ꯁꯤꯁꯇꯔ?" ꯑꯅꯤꯁꯨꯕ ꯚꯤꯗꯤꯑꯣ ꯑꯃꯨꯛ ꯌꯦꯡꯃꯤꯟꯅꯁꯤ꯫ ꯕꯤꯔꯦꯟ! ꯀꯨꯀꯤꯅꯗꯤ ꯁꯥꯊꯨ ꯍꯥꯏꯔꯒ ꯑꯩꯅꯗꯤ ꯀꯩꯒꯤ ꯍꯥꯏꯔꯣꯏ? ꯍꯥꯏꯌꯣ! ꯑꯩꯗꯤ ꯍꯥꯏꯕ ꯉꯝꯃꯣꯏ꯫ ꯍꯦ, ꯕꯤꯔꯦꯟ ꯁꯥꯊꯨ! ꯑꯅꯤꯁꯨꯕ ꯌꯦꯡꯈ꯭ꯔ ꯃꯇꯨꯡꯗ ꯑꯍꯨꯝꯁꯨꯕ ꯑꯃꯨꯛ ꯂꯧꯈꯠꯆꯔꯤ꯫ ꯍꯣꯏ, ꯍꯣꯏ, ꯑꯀꯟ ꯗ꯭ꯔꯥꯏꯚꯔꯗꯅꯦ ꯂꯣꯏꯅ ꯁꯤꯖꯤꯟꯅꯕ ꯈꯨꯗꯤꯡꯃꯛ, ꯑꯀꯟ ꯗ꯭ꯔꯥꯏꯚꯔꯗꯅꯦ ꯂꯣꯏꯅ ꯁꯤꯖꯤꯟꯅꯕ ꯈꯨꯗꯤꯡꯃꯛ ꯑꯩ ꯈꯨꯠꯂꯥꯏꯄꯨꯒꯤ, ꯑꯩ ꯀꯔꯤ ꯌꯦꯛꯅꯕꯅꯦ, ꯈꯨꯠꯂꯥꯏꯄꯨꯒꯤ ꯌꯦꯛꯅꯕꯅꯦ, ꯈꯪꯉꯕ? ꯑꯀꯟ ꯗ꯭ꯔꯥꯏꯚꯔꯗ ꯁꯤꯖꯤꯟꯅꯕ ꯈꯨꯗꯤꯡꯃꯛ ꯈꯨꯠꯂꯥꯏꯄꯨꯒꯤ ꯌꯦꯛꯅꯕꯅꯦ, ꯈꯪꯉꯕ? ꯑꯗꯨꯒ ꯃꯈꯥ ꯇꯥꯕ ꯌꯦꯛꯅꯔꯕꯗꯤ, ꯁꯤꯖꯤꯟꯅꯔꯗꯤ, ꯃꯈꯥ ꯇꯥꯕ ꯁꯤꯖꯤꯟꯅꯔꯗꯤ ꯈꯨꯠꯂꯥꯏꯄꯨꯅ ꯀꯔꯤ ꯇꯧꯒꯦ ꯉꯝꯕꯅ꯫ ꯑꯍꯨꯝꯁꯨꯕ ꯌꯦꯡꯈ꯭ꯔ ꯃꯇꯨꯡꯗ ꯃꯔꯤꯁꯨꯕ ꯑꯃꯨꯛ ꯂꯧꯈꯠꯆꯔꯤ꯫ ꯅꯪꯁꯦ ꯑꯩꯒꯤ ꯃꯪꯗ ꯍꯦꯛ ꯍꯦꯛ ꯎꯏ꯫ ꯋꯥꯈꯜꯗꯁꯨ ꯅꯪꯒꯤ ꯋꯥꯉꯥꯡ, ꯏꯆꯝ ꯆꯝꯖꯕ ꯅꯪꯒꯤ ꯅꯇꯧꯗꯣ ꯁꯨꯝ ꯑꯩꯒꯤ ꯊꯃꯣꯏꯗ ꯅꯪꯒꯤ ꯃꯐꯝ ꯑꯃ ꯂꯩꯔꯛꯄꯒꯨꯝ ꯁꯨꯝ ꯁꯨꯝ꯫ ꯑꯗꯣ ꯎꯄꯨꯗ ꯐꯤ ꯃꯔꯣꯟ ꯃꯔꯣꯟ ꯊꯝꯕꯒꯨꯝꯅ ꯅꯨꯡꯁꯤꯕꯕꯨ ꯃꯔꯣꯜ ꯅꯥꯏꯅ ꯊꯝꯕꯗꯤ ꯑꯩ ꯄꯥꯝꯗꯦ꯫ ꯄꯥꯝꯃꯨꯕ, ꯅꯪ ꯌꯥꯍꯧ ꯈꯔ ꯊꯦꯡꯃꯟꯈ꯭ꯔꯦ꯫ ꯑꯁ! ꯃꯃꯥꯡ ꯆꯍꯤꯗꯒꯤ ꯑꯩ ꯂꯥꯛꯆꯒꯦ ꯇꯧꯕꯅꯦꯕ꯫ ꯑꯩꯈꯣꯏ ꯆꯦꯁꯤꯅ ꯃꯥꯒꯤ ꯊꯕꯛ ꯈꯔ ꯂꯩꯌꯦꯗꯅ ꯁꯨꯡꯆꯠ ꯆꯠꯀꯦ ꯌꯥꯗꯦꯕ꯫ ꯑꯩ ꯌꯨꯝ ꯌꯧꯕ ꯂꯥꯟ ꯇꯧꯒꯦ ꯈꯪꯅꯦꯕ꯫ ꯑꯉꯥꯎꯕ, ꯑꯩꯈꯣꯏꯅꯤ ꯅꯨꯡꯁꯤꯅꯩꯁꯦ ꯆꯍꯤ 4-5 ꯁꯨꯔꯕꯅꯤ꯫ ꯑꯁ! ꯄꯣꯛꯄꯒ ꯔꯣꯃꯥꯟꯁ ꯇꯧ ꯂꯩꯔꯝꯃꯦ, ꯌꯥꯔꯔꯣꯏꯕ꯫ ꯌꯥꯔꯦ, ꯀꯣꯛꯐꯥꯏ ꯀꯥꯕꯗꯨꯒꯅꯦ ꯅꯣꯏꯅꯤ ꯊꯨꯡꯅꯍꯧꯔꯣ꯫ ꯑꯗꯣ ꯅꯣꯏꯅꯤ ꯀꯔꯤꯒꯨꯝꯕ ꯈꯠꯅꯔꯗꯤꯅꯦ꯫ ꯀꯩꯅꯣ ꯈꯠꯅꯕꯗꯤ? ꯅꯨꯡꯁꯤꯅꯩꯁꯦ ꯈꯠꯅꯅꯕꯔꯣ? ꯑꯁ, ꯌꯥꯔꯦ, ꯂꯩꯃꯤꯟꯅꯍꯧꯔꯣ꯫ ꯁꯤꯗ꯭ꯔꯤꯐꯥꯎ꯫ ꯃꯔꯤꯁꯨꯕ ꯌꯦꯡꯈ꯭ꯔ ꯃꯇꯨꯡꯗ ꯃꯉꯥꯁꯨꯕ ꯑꯃꯨꯛ ꯂꯧꯈꯠꯆꯔꯤ꯫ ꯂꯤꯗꯔ ꯑꯃ ꯑꯣꯏꯔꯗꯤ ꯅꯪ ꯋꯥꯉꯥꯡ ꯁꯉꯥꯡꯗꯣ ꯈꯔ ꯒ꯭ꯌꯥꯟ ꯇꯥꯔꯣ꯫ ꯅꯣꯏꯒꯤ ꯂꯨꯆꯤꯡꯕ ꯀꯣꯔꯧꯉꯥꯟꯕꯗꯣ, ꯍꯣꯏ, ꯃꯥꯗꯤ CNCꯅꯦ ꯋꯥꯔꯤ ꯑꯃꯕꯨ꯫ ꯃꯥꯗꯤ ꯉꯁꯤ ꯐꯥꯎꯗꯤ ꯑꯗꯨ ꯑꯗꯥ ꯉꯥꯡꯗꯦ ꯁꯣꯁꯤꯌꯦꯜ ꯃꯦꯗꯤꯌꯥꯗꯁꯨ꯫ ꯃꯥꯒꯤ ꯃꯇꯧ ꯈꯔ ꯇꯝꯃꯣ꯫ ꯅꯪ ꯀꯌꯥ ꯂꯤꯡꯕ꯭ꯔꯕ? ꯅꯪ ꯐꯨꯠ 4ꯁꯨ ꯐꯥꯗꯕ, ꯐꯤꯠ 4ꯁꯨ ꯐꯥꯗꯕ, ꯊꯨꯅꯞꯇꯩ ꯅꯪꯒꯨꯝꯕꯅ ꯀꯤꯒꯗꯧ ꯃꯥꯟꯕ꯭ꯔꯕ? ꯊꯨ! ꯑꯩ ꯁꯛꯇꯨ ꯅꯪ ꯍꯪꯉꯣ꯫ ꯑꯗꯨꯒ ꯇꯥꯏꯒꯔ ꯅꯪꯁꯨꯅꯦ, MPIꯒꯤ ꯇꯥꯏꯒꯔ ꯅꯪꯁꯨꯅꯦ, ꯋꯥ ꯌꯥꯝ ꯉꯥꯡꯅꯨ꯫ ꯅꯪꯒꯤ ꯋꯥꯖꯥꯎ ꯃꯔꯝꯗꯀꯣ, ꯑꯁꯤꯋꯥꯏꯗ ꯅꯦꯁꯅꯦꯜ ꯍꯥꯏꯋꯦꯗ ꯀꯩꯁꯨ ꯈꯪꯗꯕ ꯏꯆꯤꯟ ꯏꯅꯥꯎ ꯃꯤꯆꯝ, ꯑꯩꯈꯣꯏ ꯃꯨꯁꯜꯃꯥꯟ ꯏꯆꯤꯟ ꯏꯅꯥꯎꯁꯤꯡ ꯀꯩꯁꯨ ꯈꯪꯗꯕ ꯅꯪꯒꯤ ꯃꯔꯝꯗꯀꯣ ꯕꯦꯔꯥ ꯀꯥꯔꯛꯀꯅꯤ, ꯈꯪꯕ? ꯈꯪꯕ, ꯍꯨꯏꯊꯨ? ꯑꯗꯨ ꯈꯛꯁꯨ ꯅꯠꯇꯦ, ꯑꯩꯈꯣꯏ ꯑꯦꯇꯦꯛ ꯇꯧꯔꯗꯤ ꯍꯞꯇꯥ ꯑꯃ ꯆꯠꯀꯅꯤ꯫ ꯑꯗꯨ ꯁꯛꯊꯨ ꯀ꯭ꯋꯥꯛꯇꯥꯗꯣ ꯀꯌꯥ ꯆꯥꯎꯕ꯭ꯔꯥ? ꯆꯨꯔꯆꯥꯟꯄꯨꯔꯔꯣꯝꯒꯤ ꯀ꯭ꯋꯥꯛꯇꯥꯗꯣ꯫ ꯑꯗꯨꯒ ꯈꯔ ꯈꯔ ꯒ꯭ꯌꯥꯟ ꯇꯥꯟꯁꯤꯀꯣ꯫ ꯍꯟꯗꯛꯀꯤ ꯂꯥꯟꯁꯤ ꯑꯩꯈꯣꯏ ꯀꯨꯀꯤꯒ ꯃꯩꯇꯩꯅꯤꯀꯣ꯫ ꯅꯣꯏ ꯄꯥꯡꯒꯟ ꯃꯆꯥ ꯑꯗꯨ ꯑꯗꯥ ꯌꯥꯎꯔꯛꯀꯅꯨꯀꯣ꯫ ꯄꯥꯡꯒꯟꯅ ꯀꯩꯁꯨ ꯇꯧꯕ ꯉꯝꯃꯣꯏ ꯃꯩꯇꯩ ꯃꯆꯥꯗ꯫ ꯑꯗꯨꯒ ꯀꯨꯀꯤ ꯃꯆꯥꯗꯁꯨ ꯀꯩꯁꯨ ꯇꯧꯔꯣꯏ꯫ ꯃꯅꯤꯄꯨꯔꯗ ꯀꯨꯀꯤ ꯈꯛꯇꯅꯦ ꯃꯩꯇꯩꯒ ꯌꯦꯠꯅꯕ ꯉꯝꯕꯁꯦ꯫ ꯉꯝꯁꯨ ꯉꯝꯗꯦ ꯃꯩꯇꯩꯅ꯫ ꯈꯪꯉꯣ, ꯔꯣꯕꯤꯟ, ꯅꯪꯁꯨ꯫ ꯃꯉꯥ ꯁꯨꯕ ꯌꯦꯡꯈ꯭ꯔ ꯃꯇꯨꯡꯗ ꯇꯔꯨꯛ ꯁꯨꯕ ꯑꯃꯨꯛ ꯂꯧꯈꯠꯆꯔꯤ꯫ ꯁꯥꯔꯤꯅꯥ, ꯑꯩꯍꯥꯛ ꯃꯊꯥ ꯌꯥꯝ ꯁꯥꯏ ꯍꯥꯏꯔꯤꯁꯤꯅꯤꯀꯣ꯫ ꯇꯨꯕꯨ ꯀꯔꯤꯒꯤꯅꯣ ꯃꯤ? ꯅꯪꯅ ꯀꯔꯤꯗꯣ ꯑꯗꯨꯛ ꯌꯥꯝꯅ ꯁꯥꯔꯤꯗꯨꯕꯣ? ꯅꯠꯇꯦ, ꯀꯌꯥꯝ ꯁꯥꯔꯒꯦꯕ? ꯁꯥꯔꯤꯅꯥ, ꯑꯩꯍꯥꯛ ꯃꯊꯥ ꯌꯥꯝ ꯁꯥꯏ ꯍꯥꯏꯔꯤꯁꯤꯅꯤ꯫ ꯀꯔꯤ, ꯑꯩꯍꯥꯛꯀꯤ ꯂꯋꯥꯏꯁꯤ ꯑꯦꯔꯨꯝ ꯑꯃꯒ ꯊꯝꯂꯕꯗꯤ ꯑꯅꯥꯎ ꯁꯣꯏꯗ ꯑꯣꯟꯈ꯭ꯔꯅꯤ꯫ ꯅꯪꯗꯤ ꯇꯝꯃꯣꯏꯕ꯫ ꯇꯥꯔ ꯍꯤꯡꯗꯤꯟꯒꯤ ꯋꯥꯈꯜꯗ ꯅꯠꯇ꯭ꯔꯣ? ꯁꯣꯏꯗꯅ ꯑꯣꯏꯔꯝꯒꯅꯤ꯫ ꯁꯜꯃꯥꯟ ꯃꯥꯟꯇꯨꯒꯤ ꯋꯥꯈꯜꯗ ꯁꯥꯕ ꯅꯠꯇ꯭ꯔꯥ? ꯃꯥꯒꯤꯕꯨ ꯑꯣꯏꯔꯗꯤ ꯍꯟꯖꯤꯟ ꯍꯟꯖꯤꯟ ꯁꯥꯕꯤꯒꯦꯅꯦ꯫ ꯇꯨꯗꯤ ꯅꯠꯇꯦ ꯅꯪꯕꯣ꯫ ꯇꯨꯗꯤ ꯀꯅꯥꯒꯤꯅꯣ? ꯍꯥ? ꯀꯅꯥꯒꯤꯅꯣ? ꯑꯣ, ꯀꯔꯤ, ꯃꯥꯒꯤ ꯐꯔꯨꯛ ꯍꯥꯏꯕ ꯁꯅꯤꯡ ꯍꯟꯃꯥꯟꯕ ꯁꯅꯨꯔꯥꯝꯇꯣ꯫ ꯑꯗꯨ ꯈꯪꯉꯤꯗꯅ? ꯇꯨꯅ ꯑꯩꯉꯣꯟꯗ ꯀꯣꯏꯁꯤꯜꯂꯛꯏꯅꯦꯃꯤ꯫ ꯃꯤꯅ ꯌꯥꯗꯦ ꯍꯥꯏꯔꯃꯛꯇꯗ ꯍꯟꯖꯤꯟ ꯍꯟꯖꯤꯟ ꯁꯨꯝ ꯀꯣꯏꯁꯤꯜꯂꯛꯏꯕ ꯅꯪꯕꯣ꯫ ꯍꯩꯃꯥ, ꯇꯨꯗꯤ ꯂꯥꯏꯟ ꯄꯨꯔꯥ ꯂꯨꯏꯍꯦ꯫ ꯃꯥꯗꯤ ꯃꯥꯅ ꯉꯝꯗ꯭ꯔꯤ ꯐꯥꯎꯕ ꯍꯣꯠꯅꯕ ꯌꯥꯝ ꯀꯟꯕꯅꯤ꯫ ꯑꯗꯨꯅ ꯀꯩꯊꯦꯜ ꯁꯥꯟꯅꯈ꯭ꯔ ꯃꯥꯒꯤ ꯃꯇꯧ ꯇꯝꯅꯔꯤꯅꯦꯃꯤ ꯅꯪꯕꯣ꯫ ꯑꯗꯨꯅꯅꯦ, ꯅꯪꯅ ꯐꯅ ꯊꯤꯅ ꯆꯩꯔꯕꯁꯨ ꯃꯥꯗꯤ ꯁꯨꯛꯍꯟ ꯍꯜꯂꯣꯏ꯫ ꯑꯗꯨꯅꯅꯦꯃꯤ ꯑꯩꯍꯥꯛꯅ ꯃꯊꯥ ꯌꯥꯝ ꯁꯥꯔꯤꯕꯁꯦ꯫ ꯑꯗꯨꯕꯨ ꯀꯔꯤꯒꯤꯅꯣ ꯃꯤ? ꯃꯥꯅ ꯇꯥꯔ ꯍꯦꯟꯗꯤꯟꯒ ꯅꯪꯒ ꯀꯣꯏꯅꯔꯦꯁꯨ ꯈꯪꯂ ꯐꯥꯎꯕꯗ ꯅꯪꯉꯣꯟꯗ ꯑꯃ ꯍꯟꯖꯤꯟ ꯍꯟꯖꯤꯟ ꯍꯥꯏꯔꯛꯂꯤꯗꯨꯕꯣ? ꯑꯗꯨꯒ ꯍꯥꯏꯒꯦ ꯍꯥꯏ ꯀꯅꯥ ꯂꯩꯇꯕ ꯑꯩꯈꯣꯏꯒꯨꯝꯕ ꯍꯥꯏꯌꯨꯗꯅ꯫ ꯃꯁꯛ ꯈꯨꯊꯤꯗꯨꯒ ꯐꯖꯕ ꯉꯥꯛꯇꯒ ꯀꯣꯏꯅꯤꯡꯂꯤ ꯃꯥꯅꯦꯅꯦ꯫ ꯑꯊꯤꯕꯁꯨ ꯈꯔ ꯍꯥꯏꯔꯗꯤ ꯐꯩꯗꯅ꯫ ꯏꯃꯥ, ꯃꯥꯅ ꯍꯥꯏꯔꯤꯁꯨ ꯑꯩꯉꯣꯟꯗ ꯈꯔ ꯑꯣꯏꯔꯕ ꯖꯥꯠꯂꯣ? ꯀꯔꯤ? ꯐꯔꯦ ꯁꯅꯥꯖꯃꯥ, ꯃꯦꯇ꯭ꯔꯤꯛ ꯄꯔꯤꯈꯥ ꯊꯥꯗꯧꯅꯤ, ꯌꯥꯝ ꯂꯨꯅ ꯈꯟꯖꯤꯜꯂꯨꯔꯅꯨ ꯇꯨꯗ꯫ ꯀꯔꯤ? ꯃꯦꯇ꯭ꯔꯤꯛ ꯄꯔꯤꯈꯥ ꯊꯥꯕꯗꯤ ꯂꯥꯏꯕꯨ ꯂꯥꯏꯌꯦ, ꯁꯤꯅꯝꯅꯤꯅ꯫ ꯃꯥꯅ ꯁꯪꯕ ꯀꯟꯃꯟꯕꯁꯤꯗ ꯃꯪꯀ꯭ꯔꯥꯁꯤ ꯇꯥꯔ ꯍꯦꯝꯗꯤꯟꯒꯤꯗꯤ ꯅꯣꯡꯇ ꯐꯥꯎꯕ ꯃꯪꯗ꯭ꯔꯕꯅꯦ ꯅꯪꯕꯣ꯫ ꯐꯥꯔꯨꯛꯀꯤ ꯐꯥꯔꯨꯛꯇ ꯉꯥꯏꯈ꯭ꯔꯕꯅꯦ ꯅꯪꯕꯣ ꯃꯪꯂꯥꯟ ꯀ꯭ꯔꯥꯁꯤ꯫ ꯀꯔꯤ? ꯐꯥꯔꯨꯛꯀꯤ ꯐꯥꯔꯨꯛꯇ ꯉꯥꯏꯈ꯭ꯔꯕ? ꯇꯔꯨꯛ ꯁꯨꯕ ꯌꯦꯡꯈ꯭ꯔ ꯃꯇꯨꯡꯗ ꯇꯔꯦꯠ ꯁꯨꯕ ꯑꯃꯨꯛ ꯂꯧꯈꯠꯆꯔꯤ꯫ ꯕꯤꯔꯦꯟ ꯁꯛꯊꯨ, ꯅꯪꯒꯤ ꯊꯨꯜ ꯑꯁꯤ ꯂꯦꯡꯉꯨ ꯅꯪ ꯀꯩꯁꯨꯝ ꯅꯠꯇꯦ꯫ ꯑꯩ ꯕꯨꯠ ꯃꯀꯣꯛ ꯀꯨꯝꯕꯩ ꯋꯥꯃꯤ, ꯅꯪ ꯍꯛꯆꯥꯡ ꯕꯨꯠ ꯃꯀꯣꯛ ꯀꯨꯝꯕ ꯅꯁꯥꯅ ꯍꯣꯠꯅꯂꯨꯔꯦ꯫ ꯑꯩ ꯀꯅꯥꯅꯣ ꯈꯪꯕ꯭ꯔꯥ? ꯊꯥꯗꯣꯛꯎꯔꯦ ꯅꯪ꯫ ꯁꯛꯊꯨ꯫ ꯑꯩ ꯍꯩꯔꯣꯡ ꯊꯥꯔꯦ ꯂꯥꯛꯑꯣ, ꯐꯥ ꯂꯥꯛꯑꯣ꯫ ꯅꯪ ꯍꯥꯠꯀꯦ ꯂꯥꯛꯑꯣ꯫ ꯅꯪꯒꯤ ꯍꯛꯆꯥꯡꯗꯨ ꯋꯥꯃꯤ꯫ ꯃꯥꯏ ꯃꯀꯣꯛꯇ ꯁꯨꯃꯥꯏꯅ ꯊꯝꯕ꯭ꯔꯥ? ꯇꯧꯅꯤꯡꯕ ꯐꯣꯔꯁ ꯇꯧꯔꯛꯀꯅꯨ ꯂꯥꯎ꯫ ꯑꯩ ꯇꯧꯒꯅꯨ ꯍꯧꯖꯤꯛ꯫ ꯍꯥꯠꯀꯦ ꯂꯥꯎ ꯅꯪ꯫ ꯁꯛꯊꯨ꯫ ꯃꯔꯛ ꯊꯠꯅ ꯚꯤꯗꯤꯑꯣꯁꯤꯕꯨ ꯅꯨꯡꯉꯥꯏ ꯅꯨꯡꯉꯥꯏꯅ ꯌꯦꯡꯕꯤꯌꯨ ꯍꯥꯏꯕꯗꯨ ꯃꯌꯥꯝꯗ ꯑꯩꯒꯤ ꯚꯤꯌꯨꯋꯔꯁꯤꯡꯗ ꯊꯝꯖꯒꯦ꯫ ꯇꯔꯦꯠꯁꯨꯕ ꯌꯦꯡꯈ꯭ꯔ ꯃꯇꯨꯡꯗ ꯅꯤꯄꯥꯟꯁꯨꯕ ꯑꯃꯨꯛ ꯂꯧꯈꯠꯆꯔꯤ꯫ Santiago chun a ke birthday cake han sponsor chunga kipahna thu chu Chinese pau a kan sei kit ding ahitai. Zui Master Tiger. Special soup. 龙骨肥美好路塔，金富金秀啊，华兴富肥兴富啊，老兴肥啦。Santiago min la meng ku fei yau lang thi ka sin si zoi si la. I pau ba se yeng na. Tu chunga thilpha hin bola, nam ngailutna zala thilpha hin bola, tuni Sangboi na hin ngailua Santiago Minlal hi Pathian in a chunga phatthei a le tamzaw hin bo hen lang, a phatthei bohna chu tamval jeng hen lang, polel hen lang, a kong na gudi chet jeng hen tia ka hin phatthei. ꯅꯤꯄꯥꯟꯁꯨꯕ ꯌꯦꯡꯈ꯭ꯔ ꯃꯇꯨꯡꯗ ꯃꯥꯄꯟꯁꯨꯕ ꯑꯃꯨꯛ ꯂꯧꯈꯠꯆꯔꯤ꯫ ꯃꯨꯁꯇꯐꯥ ꯚꯤꯈꯥꯔꯤ, ꯎꯇꯤꯟ, ꯅꯪꯕꯨꯗꯤ ꯈꯨꯠꯂꯥꯏꯕꯣꯏ ꯏꯅꯥꯎꯅ ꯀꯥꯐꯤꯅꯤ꯫ ꯃꯥꯏ ꯋꯥꯁꯤ ꯇꯥꯎ꯫ ꯚꯤꯈꯥꯔꯤ ꯑꯆꯧꯕ ꯅꯪ ꯃꯨꯁꯇꯐꯥ꯫ ꯅꯪꯅ ꯑꯀꯟ ꯗꯕꯜꯗ ꯍꯥꯏꯕꯗꯨ ꯑꯩ ꯂꯥꯏꯕꯤꯅꯤ, ꯈꯪꯉꯕ? ꯅꯪ, ꯑꯩꯅꯅꯦ, ꯅꯪ ꯈꯔ ꯃꯇꯨꯡ ꯉꯥꯡꯉꯗꯤ ꯅꯪꯅꯦ ꯑꯃ ꯄꯪꯇꯧ ꯇꯧꯕꯗꯅꯦ, ꯅꯪꯅꯦ, ꯑꯀꯜ, ꯅꯪ ꯈꯔ ꯅꯦꯝꯃꯤꯗꯨ ꯑꯃꯨꯛ ꯍꯦꯟꯅ ꯊꯥꯕ ꯀꯥꯟꯗꯅꯦ, ꯅꯦꯝꯒꯅꯤ, ꯈꯪꯉꯕ? ꯑꯃꯨꯛ ꯊꯥꯕ ꯀꯥꯟꯗꯅꯦ, ꯑꯃꯨꯛ ꯅꯦꯝꯒꯅꯤ, ꯅꯪ ꯄꯨꯡꯅꯦꯝ ꯅꯦꯝꯒꯅꯤ꯫ ꯑꯗꯨꯒꯅꯦ, ꯅꯪ ꯎꯇꯤꯟ ꯃꯥꯟꯕꯗꯣ ꯑꯃꯨꯛ ꯍꯦꯟꯅꯅꯦ ꯃꯥꯟꯍꯟꯒꯅꯤ꯫ ꯑꯗꯨꯒ ꯆꯨꯝ ꯃꯥꯟꯒꯅꯤꯀꯣ꯫ ꯅꯪ ꯈꯪꯉꯕ? ꯃꯈꯥ ꯇꯥꯕꯗ ꯍꯦꯛ ꯇꯧꯔꯛꯑꯕ, ꯑꯀꯟ ꯗꯕꯜꯗ ꯍꯦꯛ ꯇꯧꯔꯛꯑꯕ, ꯅꯪ ꯑꯔꯣꯏꯕ ꯋꯥꯔꯅꯤꯡꯅꯤ꯫ ꯁꯤ ꯑꯔꯣꯏꯕ ꯋꯥꯔꯅꯤꯡꯅꯤ꯫ ꯍꯣꯏ, ꯑꯗꯣ ꯑꯀꯟ ꯗꯕꯜꯗ ꯁꯦꯡꯗꯣꯛꯎ꯫ ꯈꯪꯕ? ꯑꯀꯟ ꯗꯕꯜꯗ꯫ ꯚꯤꯈꯥꯔꯤ ꯎꯇꯤꯜ ꯃꯨꯁꯇꯐꯥ꯫ ꯑꯩꯒꯤ ꯅꯤꯡꯊꯧ ꯏꯕꯨꯡꯉꯣ ꯈꯨꯠꯂꯥꯏꯕꯣꯏꯅ ꯍꯥꯏ꯫ ꯃꯥꯄꯟꯁꯨꯕ ꯌꯦꯡꯈ꯭ꯔ ꯃꯇꯨꯡꯗ 10ꯁꯨꯕ ꯑꯃꯨꯛ ꯂꯧꯈꯠꯆꯔꯤ꯫ ꯃꯤꯒꯤꯗꯤ ꯈꯣꯡ ꯂꯦꯝꯅꯝ, ꯈꯣꯡ ꯂꯦꯝꯅꯝ꯫ ꯅꯥꯀꯟꯗꯩꯒ ꯅꯪ ꯂꯥꯛꯑꯣꯅꯦ, ꯅꯆꯦ ꯐꯖꯕꯗꯨꯕꯨ ꯏꯅꯥꯎ ꯃꯔꯤ꯫ 10ꯁꯨꯕ ꯌꯦꯡꯈ꯭ꯔ ꯃꯇꯨꯡꯗ 11ꯁꯨꯕ ꯑꯃꯨꯛ ꯂꯧꯈꯠꯆꯔꯤ꯫ ꯍꯦꯜꯂꯣ, ꯅꯪ ꯇꯧꯔꯤꯁꯤ ꯀꯩꯅꯣ? ꯑꯩꯉꯣꯟꯗ ꯆꯪꯉꯛꯏꯁꯦ ꯋꯥꯔꯤ ꯋꯥꯔꯤ ꯀꯔꯤꯒꯤꯅꯣ? ꯑꯩ! ꯉꯥꯏꯈꯣ꯫ ꯅꯪ ꯌꯦꯡꯉꯨ, ꯅꯪ ꯌꯦꯡꯉꯨ꯫ ꯅꯪ ꯌꯦꯡꯉꯨ꯫ ꯍꯣꯏ꯫ ꯎꯇꯤꯜ ꯍꯥꯏꯕ꯫ ꯎꯇꯤꯜ ꯍꯥꯏꯕ ꯅꯪꯗꯣ꯫ ꯎꯇꯤꯜ ꯅꯪ ꯉꯥꯏꯈꯣ꯫ ꯅꯪ ꯁꯥꯒꯠꯂ ꯄꯨꯈ꯭ꯔꯦ꯫ ꯅꯌꯥꯗꯣ ꯐꯦꯡꯉꯨ꯫ ꯅꯌꯥꯗꯣ ꯌꯦꯡꯒꯦ꯫ ꯅꯌꯥꯗꯣ ꯎꯗ꯭ꯔꯥ? ꯅꯌꯥꯗꯣ ꯎꯗ꯭ꯔꯥ? ꯃꯆꯤꯟ ꯀꯥꯡꯒꯅꯨ ꯅꯪ꯫ ꯅꯌꯥ ꯅꯪ ꯈꯪꯒꯅꯤ, ꯉꯥꯏꯈꯣ꯫ ꯀꯔꯤꯒꯤ ꯆꯠꯀꯅꯤ? 11ꯁꯨꯕ ꯌꯦꯡꯈ꯭ꯔ ꯃꯇꯨꯡꯗ 12ꯁꯨꯕ ꯑꯃꯨꯛ ꯂꯧꯈꯠꯆꯔꯤ꯫ ꯑꯩꯒꯥꯁꯤ ꯉꯁꯤꯗꯤ ꯌꯥꯝ ꯐꯖꯩꯀꯣ꯫ 12ꯁꯨꯕ ꯌꯦꯡꯈ꯭ꯔ ꯃꯇꯨꯡꯗ 13ꯁꯨꯕ ꯑꯃꯨꯛ ꯂꯧꯈꯠꯆꯔꯤ꯫ ꯑꯣꯏ, ꯏꯇꯥꯎ ꯀꯨꯀꯤ꯫ ꯑꯥꯏꯁ꯫ ꯃꯥꯅꯦ, ꯃꯥꯅꯦ꯫ ꯂꯩꯔꯛꯄ꯭ꯔꯥ? ꯁꯤꯅꯤ ꯌꯨꯅꯤꯠꯇ ꯂꯩꯕꯅꯦ꯫ ꯈꯔ ꯇꯧꯔꯛꯀꯅꯤ ꯏꯇꯥꯎ, ꯅꯪ ꯃꯔꯨ ꯀꯌꯥꯝ ꯌꯥꯎꯔꯤꯒꯦ? ꯑꯦ, ꯅꯪ ꯃꯔꯨ ꯀꯌꯥꯝ ꯌꯥꯎꯔꯤꯒꯦ ꯍꯥꯏꯔꯣ? 30? ꯑꯁ, ꯑꯗꯨꯗꯤ ꯅꯪ ꯆꯦꯟꯕꯩꯁꯨ ꯀꯣꯟꯅꯗ꯭ꯔꯦꯅꯦ, ꯀꯥꯞꯄꯗꯤ ꯂꯥꯏꯔꯗꯅ꯫ ꯀꯥꯞꯄꯗꯤ ꯂꯥꯏꯔꯗꯅ ꯅꯪ ꯆꯦꯟꯕꯩꯁꯨ ꯀꯣꯟꯅꯗ꯭ꯔꯦ, ꯑꯗꯨꯗꯤ ꯌꯥꯔꯔꯣꯏ꯫ ꯁꯤ ꯀꯅꯥ? ꯅꯠꯇꯦ꯫ ꯈꯔ ꯌꯥꯝꯅ ꯄꯤꯌꯨ ꯍꯥꯏꯌꯣ꯫ ꯀꯅꯥ ꯃꯥꯟꯒꯦ ꯑꯝꯇ ꯌꯦꯡꯉꯣ꯫ ꯃꯥꯅꯤ, ꯃꯥꯅꯤ꯫ ꯑꯩꯈꯣꯏ ꯂꯣꯏꯅ ꯏꯌꯥꯝꯕ ꯀꯣꯔꯧꯉꯥꯟꯕꯒꯤ ꯃꯅꯥꯎ ꯅꯨꯄꯥ ꯉꯥꯛꯇꯅꯤ꯫ ꯅꯈꯣꯏ ꯀꯃꯥꯟꯗꯔꯗꯣ ꯃꯔꯨ ꯈꯔ ꯌꯥꯝꯅ ꯄꯤꯌꯨ ꯍꯥꯏꯌꯣ꯫ ꯑꯩꯈꯣꯏ ꯑꯔꯥꯝꯕꯥꯏ ꯂꯥꯛꯑꯅꯤ, ꯅꯪ ꯃꯔꯨꯗꯨ ꯀꯣ, ꯅꯪꯒꯤ ꯃꯔꯨꯗꯨ ꯌꯥꯔꯔꯣꯏ꯫ ꯅꯪꯒꯤ ꯃꯔꯨꯗꯨꯗꯤ ꯑꯩꯈꯣꯏ ꯕꯔꯦꯟ ꯃꯔꯨꯒ ꯑꯗꯨꯝ ꯀꯥꯞꯅꯕ ꯌꯥꯔꯅꯤ, ꯗꯕꯜ ꯕꯔꯦꯟ, ꯁꯤꯡꯒꯜ ꯕꯔꯦꯟꯒ꯫ ꯆꯞ ꯆꯥꯏꯗ, 30 ꯑꯣꯏꯔꯁꯨ꯫ ꯌꯥꯔꯣꯏ ꯚꯥꯏ, ꯌꯥꯔꯣꯏ, ꯅꯪꯒꯤ ꯃꯔꯨꯗꯨ ꯌꯥꯔꯣꯏ, ꯏꯇꯥꯎ꯫ ꯈꯔ ꯌꯥꯝꯅ ꯄꯣꯔꯛꯑꯣ, ꯈꯔ ꯌꯥꯝꯅ ꯄꯣꯔꯛꯑꯣ, ꯈꯔ ꯌꯥꯝꯅ ꯄꯣꯔꯛꯑꯣ꯫ ꯅꯪ ꯆꯦꯟꯗꯅ ꯁꯤꯖꯅꯤ ꯂꯝꯕꯤꯗ꯫ ꯑꯦ, ꯏꯇꯥꯎ, ꯆꯥꯛ ꯊꯣꯡꯈꯤꯒꯦ, ꯍꯣꯔꯦꯟ ꯅꯨꯃꯤꯗꯥꯡ, ꯍꯣꯔꯦꯟ ꯑꯣꯏꯅ ꯇꯧꯔꯣ꯫ ꯅꯪ ꯇꯧꯔꯣ, ꯅꯪꯅ ꯅꯝꯕꯔ ꯌꯥꯎ, ꯑꯩꯈꯣꯏꯗꯤ ꯅꯝꯕꯔ ꯍꯦꯛꯇ ꯀꯛꯈꯤꯅꯦ꯫ ꯑꯦ, ꯍꯣꯔꯦꯟꯗꯤ ꯅꯆꯟꯅꯨꯄꯤꯁꯤꯡꯗꯨꯒ ꯂꯩꯔꯝꯃꯨꯀꯣ꯫ ꯍꯣꯏꯅꯦ, ꯍꯣꯏꯅꯦ, ꯍꯣꯏꯅꯦ꯫ ꯊꯝꯃꯦ, ꯊꯝꯃꯦ꯫ 13 ꯁꯨꯕ ꯌꯦꯡꯈ꯭ꯔ ꯃꯇꯨꯡꯗ 14 ꯁꯨꯕ ꯑꯃꯨꯛ ꯂꯧꯈꯠꯆꯔꯤ꯫ ꯃꯌꯥꯝ, ꯌꯦ ꯁꯝꯖꯤꯠ ꯍꯦ, ꯌꯦ ꯎꯔꯣꯛ ꯁꯝꯖꯤꯠ ꯍꯦ, ꯌꯦ ꯀ꯭ꯋꯥ ꯁꯝꯖꯤꯠ ꯍꯦ, ꯌꯦ ꯇꯨꯡꯀꯣꯟ ꯍꯦ, ꯑꯗꯨ ꯌꯦ ꯁꯟꯊꯤ ꯁꯟꯊꯤ ꯍꯦ, ꯌꯦ ꯃꯈꯨꯝ ꯍꯦ, ꯌꯦ ꯍꯨꯃꯥꯏ ꯍꯦ, ꯌꯦ ꯈꯥꯃꯦꯟ ꯍꯦ, ꯑꯗꯨ ꯌꯦ ꯌꯦꯔꯨꯝ ꯍꯦ, ꯌꯦ ꯆꯦꯛ ꯍꯦ, ꯑꯗꯨ ꯌꯦ ꯁꯤꯡ ꯍꯦ, ꯑꯗꯨ ꯌꯦ ꯂꯦꯝꯇꯣꯟ ꯍꯦ, ꯌꯦ ꯂꯨꯀꯨꯟ ꯍꯦ, ꯌꯦ ꯀꯩꯅꯣ ꯁꯦ, ꯃꯥꯏꯊꯛ ꯍꯦ, ꯌꯦ ꯈꯨꯖꯥꯏ ꯍꯦ, ꯌꯦ ꯄꯥꯟ ꯍꯦ, ꯌꯦ ꯄꯇꯤꯠ ꯍꯦ, ꯌꯦ ꯑꯩꯈꯣꯏ ꯃꯥꯏ ꯐꯅꯦꯛ ꯍꯦ, ꯌꯦ ꯅꯨꯡꯁꯥ ꯍꯦ, ꯌꯦ ꯎꯔꯨꯞ ꯍꯦ, ꯌꯦ ꯐꯤꯁꯨ ꯁꯥꯄꯣꯟ ꯍꯦ, ꯌꯦ ꯎꯁꯥ ꯍꯦ, ꯎ ꯃꯆꯥ ꯍꯦ, ꯌꯦ ꯎꯆꯦꯛ ꯍꯦ, ꯌꯦ ꯁꯤ ꯇꯥꯀꯣ, ꯇꯥꯀꯣ, ꯌꯦ ꯍꯥꯃꯦꯡ ꯍꯦ, ꯌꯦ ꯄꯥꯡꯒ꯭ꯂꯪ ꯃꯅꯥ ꯍꯦ, ꯌꯦ ꯇꯤꯡꯈꯪ ꯍꯦ, ꯌꯦ ꯂꯩꯈꯃꯥꯟ ꯍꯦ, ꯌꯦ ꯍꯪꯒꯦꯟ ꯍꯦ, ꯌꯦ ꯇꯣꯅꯤꯡꯈꯣꯛ ꯍꯦ, ꯌꯦ ꯂꯥ ꯍꯦ, ꯌꯦ ꯄꯈ꯭ꯔꯥ ꯍꯦ, ꯌꯦ ꯆꯨꯝ ꯍꯦ, ꯌꯦ ꯃꯤꯔꯥꯡ ꯍꯦ, ꯃꯤꯔꯥꯡ ꯃꯊꯨꯟꯗ ꯆꯨꯝꯕꯤ ꯍꯦ, ꯌꯦ ꯀꯆꯦꯡ ꯍꯦ, ꯌꯦ ꯎꯆꯤ ꯃꯈꯨꯟ ꯍꯦ, ꯌꯦ ꯍꯪꯉꯣꯏ ꯍꯦ, ꯌꯦ ꯎꯆꯤꯔꯥꯡ ꯍꯦ, ꯌꯦ ꯍꯨꯏ ꯍꯦ, ꯍꯨꯏ꯫ ꯑꯗꯨ ꯃꯌꯥꯝ, ꯌꯦ ꯀꯌꯥ ꯍꯦ? ꯌꯦ ꯃꯣꯏ ꯍꯦ꯫ 14 ꯁꯨꯕ ꯌꯦꯡꯈ꯭ꯔ ꯃꯇꯨꯡꯗ 15 ꯁꯨꯕ ꯑꯃꯨꯛ ꯂꯧꯈꯠꯆꯔꯤ꯫ ꯃꯧ ꯃꯥꯡꯈ꯭ꯔꯦ, ꯃꯧ ꯃꯥꯡꯈ꯭ꯔꯦ, ꯃꯧ ꯃꯥꯡꯈ꯭ꯔꯦ ꯍꯥꯏꯔꯦ ꯌꯥꯝ ꯐꯖꯕꯩ ꯇꯥꯏꯞꯇꯅꯤ ꯈꯟꯅꯩꯁꯦ꯫ ꯑꯇꯣꯞꯄ ꯅꯨꯄꯥꯗ ꯑꯃꯨꯛ ꯅꯌꯨꯝ ꯄꯥꯟꯗꯣꯏꯗꯤ ꯅꯆꯥ ꯑꯝꯇ ꯄꯣꯛꯎꯅꯨ꯫ ꯑꯃꯗ ꯑꯃꯨꯛ ꯄꯥꯟ, ꯑꯃꯗ ꯑꯃꯨꯛ ꯄꯥꯟ, ꯑꯗꯨꯃꯥꯏꯅ ꯁꯨꯝ ꯂꯩꯌꯨ, ꯌꯥꯝ ꯐꯖꯕꯩ ꯇꯥꯏꯞꯇ꯫ ꯅꯣꯏ ꯈꯛꯇ ꯅꯠꯇꯦ ꯑꯋꯥꯕ ꯈꯥꯡꯉꯤꯁꯦ꯫ ꯌꯨꯝ ꯑꯃꯗ ꯃꯧ ꯑꯃ ꯂꯥꯛꯄ ꯍꯥꯏꯁꯦ ꯂꯣꯏꯅꯃꯛ ꯆꯦꯟꯖ ꯇꯧꯋꯤꯅꯦ꯫ ꯑꯩꯈꯣꯏꯁꯨ ꯂꯣꯏ ꯄꯥꯜꯂꯤꯅꯦ, ꯏꯁꯥ ꯏꯁꯥꯗꯁꯨ ꯃꯧ ꯈꯨꯗꯤꯡꯃꯛꯅꯦ ꯈꯥꯡꯉꯤꯁꯦ, ꯑꯋꯥꯕ ꯂꯣꯏ ꯈꯥꯡꯉꯤꯅꯦ꯫ ꯏꯃꯨꯡ ꯃꯅꯨꯡꯒꯤ ꯌꯥꯅꯕꯁꯨ ꯆꯠꯂꯤꯅꯤ, ꯊꯕꯛ ꯈꯨꯗꯤꯡꯃꯛ ꯅꯪꯅꯕꯁꯨ ꯍꯣꯠꯅꯔꯤꯅꯤ꯫ ꯏꯁꯥꯒꯤ ꯑꯅꯤꯡꯕ ꯑꯄꯥꯝꯕꯗꯣ ꯂꯣꯏꯅ ꯇꯣꯛꯊꯣꯛꯈ꯭ꯔꯒꯀꯣ, ꯃꯌꯥꯝꯒꯤ ꯌꯥꯅꯕ ꯂꯣꯏ ꯆꯠꯂꯤꯅꯤ ꯏꯃꯨꯡꯗꯨꯒꯤ꯫ ꯑꯗꯨ ꯉꯝꯗ꯭ꯔꯗꯤ ꯏꯃꯨꯡꯗꯣ ꯁꯨꯝ ꯏꯃꯨꯡ ꯃꯍꯤ ꯂꯥꯡ ꯇꯥꯕ꯫ ꯑꯗꯨ ꯄꯨꯝꯅꯃꯛꯇꯣ ꯉꯝꯅꯕ ꯂꯣꯏ ꯍꯣꯠꯅꯔꯤꯅꯦ꯫ ꯅꯣꯏꯗꯤ ꯂꯥꯏꯊꯣꯛꯈ꯭ꯔꯗꯅ ꯅꯤꯡꯊꯧ ꯅꯨꯄꯤ ꯐꯥꯎꯗꯅꯦ, ꯃꯋꯥꯗꯨꯅꯅꯦ, ꯅꯤꯡꯊꯧꯗꯨꯅ ꯅꯨꯄꯤ ꯃꯌꯥꯝ ꯂꯣꯟꯒꯟꯗ꯭ꯔꯣ? ꯑꯗꯨ ꯄꯨꯝꯅꯃꯛ ꯈꯥꯡꯉꯤꯅꯦ꯫ ꯑꯩꯒꯤ ꯅꯨꯄꯥꯗꯨꯅ ꯑꯇꯣꯞꯄ ꯅꯨꯄꯤꯒ ꯂꯩꯃꯤꯟꯅꯈ꯭ꯔꯀꯥꯟꯗ ꯀꯔꯝꯕ ꯅꯨꯄꯤꯅ ꯅꯣꯛ ꯅꯣꯛꯇꯅ ꯂꯩꯔꯝꯗꯣꯏꯅꯣ? ꯄꯩꯁꯥ ꯃꯌꯥꯝ ꯈꯤꯜꯂꯒ ꯊꯝꯃꯒꯁꯨ, ꯈꯪꯉꯕ꯭ꯔꯥ? ꯀꯅꯥꯝꯇ ꯍꯔꯥꯎꯗꯧꯕ ꯅꯨꯄꯤ ꯂꯩꯇꯦ꯫ ꯑꯗꯨ ꯄꯨꯝꯅꯃꯛꯇꯣ ꯈꯥꯡꯉꯤꯅꯦ꯫ ꯍꯪꯉꯨ ꯅꯨꯄꯤ ꯈꯨꯗꯤꯡꯃꯛꯇ, ꯑꯍꯟ ꯑꯣꯏꯒꯦꯔꯥ ꯑꯃ ꯑꯣꯏꯒꯦꯔꯥ, ꯂꯣꯏ ꯈꯥꯡꯉꯤꯅꯦ, ꯉꯝꯅꯕ ꯍꯣꯠꯅꯔꯤꯅꯦ꯫ ꯑꯗꯨ ꯈꯥꯡꯕ ꯉꯝꯃꯣꯏꯗꯣꯏ ꯑꯣꯏꯗꯤ ꯅꯌꯨꯝ ꯄꯥꯜꯂꯨꯅꯨ꯫ ꯂꯩꯁꯥꯔꯒ ꯂꯩꯌꯨ꯫ ꯃꯧ ꯃꯥꯡꯈ꯭ꯔꯦ, ꯃꯧ ꯃꯥꯡꯈ꯭ꯔꯦ, ꯌꯥꯝ ꯐꯖꯗꯦ꯫ ꯃꯧ ꯈꯨꯗꯤꯡꯃꯛ ꯂꯣꯏ ꯆꯦꯟꯊꯍꯜꯂꯤ, ꯑꯩꯈꯣꯏꯕꯨꯁꯨ ꯆꯦꯟꯊꯕ ꯌꯥꯎꯍꯜꯂꯤ꯫ 15ꯁꯨꯕ ꯌꯦꯡꯈ꯭ꯔ ꯃꯇꯨꯡꯗ 16ꯁꯨꯕ ꯑꯃꯨꯛ ꯂꯧꯈꯠꯆꯔꯤ꯫ ꯑꯩ ꯐꯛꯂꯥꯡꯁꯤꯗ ꯑꯩ ꯋꯥꯏꯖꯟꯒꯦ, ꯑꯩ ꯋꯥꯏꯖꯟꯒꯦ, ꯋꯥꯏꯖꯟꯒꯦ꯫ ꯇꯥꯏꯔꯣ, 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 ꯇꯥꯏꯔꯣ꯫ ꯀꯣꯛ ꯇꯥꯏꯕ ꯂꯥꯏꯔꯤ, ꯑꯩꯗꯤ ꯅꯥꯕꯗ ꯂꯣꯏꯔꯦ꯫ ꯑꯃꯨꯛꯀꯁꯨ ꯋꯥꯏꯖꯟꯒꯅꯤ꯫ ꯇꯥꯏꯔꯣ, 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 ꯇꯥꯏꯔꯣ꯫ ꯀꯣꯛꯀꯁꯤ ꯐꯛꯂꯥꯡꯒꯤ ꯂꯩꯕꯥꯛꯇ ꯇꯣꯠꯄꯗ ꯂꯣꯏꯔꯦ꯫ ꯁꯔꯨꯒꯁꯤꯅ ꯂꯥꯏꯕꯛꯇ ꯍꯥꯏꯒꯨꯝ ꯑꯣꯏꯔꯦ꯫ 16ꯁꯨꯕ ꯌꯦꯡꯈ꯭ꯔ ꯃꯇꯨꯡꯗ 17ꯁꯨꯕ ꯑꯃꯨꯛ ꯂꯧꯈꯠꯆꯔꯤ꯫ ꯕꯣꯗꯤ ꯐꯔꯦ, ꯏꯇꯥꯎ꯫ ꯋꯥꯎ, ꯅꯣꯏ ꯅꯣꯡꯃꯩꯗꯤ, ꯅꯣꯏ ꯅꯣꯡꯃꯩ ꯑꯝꯇ ꯌꯦꯡꯒꯦ꯫ ꯅꯣꯡꯃꯩ ꯑꯃꯨꯛ ꯌꯦꯡꯒꯦꯅ, ꯏꯇꯥꯎ꯫ ꯅꯣꯡꯃꯩ꯫ ꯍꯣꯏꯕ, ꯅꯣꯡꯃꯩ ꯑꯝꯇ ꯐꯖꯔꯦ, ꯌꯦꯡꯒꯦꯕ꯫ ꯐꯖꯔꯦ, ꯅꯣꯏ ꯐꯖꯔꯦ, ꯀꯨꯀꯤꯂꯦꯟꯗꯣ꯫ ꯐꯖꯔꯦ, ꯑꯣ, ꯅꯣꯏ ꯑꯝꯇ ꯂꯩ ꯂꯥꯛꯑꯗꯕꯅꯦ꯫ ꯑꯣ, ꯁꯦ, ꯅꯣꯏ ꯀꯨꯀꯤꯂꯦꯟꯗꯣ ꯂꯣꯏ ꯊꯦꯝꯒꯥꯏ ꯍꯥꯄꯥ ꯈꯜꯂ ꯑꯣꯛ ꯂꯣꯏꯕꯦ꯫ ꯑꯁ, ꯑꯃꯗꯤ ꯄꯨꯔꯥ ꯑꯣꯛꯀꯤ ꯇꯥꯏꯞꯇ ꯇꯨꯝꯃꯦ꯫ ꯑꯩꯈꯣꯏꯗꯤ ꯅꯣꯏ ꯂꯥꯛꯇꯕꯅꯤꯅ ꯑꯗꯨꯝ ꯇꯨꯝꯈ꯭ꯔꯦ, ꯅꯨꯡꯉꯥꯏ꯫ ꯑꯁ, ꯅꯣꯏ ꯃꯤꯁꯨ ꯌꯥꯝꯗꯦ, ꯃꯤ ꯈꯔ ꯌꯥꯝꯃꯀꯥꯟꯗ ꯂꯥꯛꯀꯦ꯫ ꯆꯕꯤꯠ ꯆꯕꯤꯠ ꯂꯥꯛꯄ ꯇꯜꯂꯦ꯫ ꯃꯤ ꯃꯌꯥꯝ ꯂꯩꯌꯣ꯫ ꯏꯇꯥꯎ, ꯅꯣꯏ ꯀꯥꯡ ꯆꯤꯛꯇ꯭ꯔꯣ? ꯌꯦꯡꯉꯣ꯫ ꯎꯗꯦ, ꯆꯞꯄꯦ꯫ ꯏꯇꯥꯎ, ꯅꯣꯏ ꯀꯥꯡ ꯆꯤꯛꯄ꯭ꯔꯣ? ꯋꯥꯎ, ꯋꯥꯎ꯫ ꯃꯥ, ꯁꯤ ꯅꯣꯡꯃꯩꯅꯦ! ꯋꯥꯎ! ꯑꯝꯇ ꯌꯥꯝ ꯆꯥꯎꯔꯒ ꯌꯥꯝꯅ ꯄꯤꯛꯁꯤꯟꯅꯔꯦꯅꯦꯀꯣ꯫ ꯍꯧꯖꯤꯛꯀꯤꯗꯣ ꯅꯣꯡꯃꯩ ꯅꯠꯇ꯭ꯔꯣ, ꯏꯇꯥꯎ? 17ꯁꯨꯕ ꯌꯦꯡꯈ꯭ꯔ ꯃꯇꯨꯡꯗ 18ꯁꯨꯕ ꯑꯃꯨꯛ ꯂꯧꯈꯠꯆꯔꯤ꯫ ꯑꯩꯉꯣꯟꯗ ꯚꯤꯈꯥꯔꯤ, ꯚꯤꯈꯥꯔꯤꯅ ꯃꯌꯥꯝ ꯍꯥꯏꯔꯛꯈ꯭ꯔꯦ꯫ ꯍꯣꯏ, ꯑꯪꯀꯜꯅꯁꯨ ꯍꯥꯏꯔꯛꯈ꯭ꯔꯦ꯫ ꯑꯗꯨ ꯑꯪꯀꯜ, ꯀꯩꯁꯨ ꯈꯜꯂꯨꯔꯅꯨ꯫ ꯑꯣ, ꯚꯤꯈꯥꯔꯤꯁꯤ ꯉꯥꯏꯍꯥꯛꯇꯪꯒꯤ ꯑꯗꯨꯝ ꯍꯥꯏꯅꯕꯩ ꯋꯥꯅꯦ꯫ ꯑꯣ, ꯑꯗꯨꯝ ꯉꯥꯏꯍꯥꯛꯇꯪꯒꯤ ꯅꯣꯛꯁꯦꯅ, ꯑꯗꯨꯝ ꯉꯥꯏꯍꯥꯛꯇꯪꯒꯤ ꯑꯗꯨꯝ ꯅꯨꯡꯉꯥꯏꯊꯣꯛꯁꯦꯅ, ꯑꯗꯨꯝ ꯅꯣꯛꯁꯦꯅ, ꯄꯦꯟꯊꯣꯛꯁꯦꯅ, ꯑꯗꯨꯝ ꯅꯨꯡꯉꯥꯏꯊꯣꯛꯁꯦꯅ, ꯃꯌꯥꯝ ꯅꯣꯛꯍꯟꯁꯦꯅ, ꯀꯔꯤ ꯍꯥꯏꯕꯅꯤ ꯌꯦꯡꯁꯦꯅ, ꯑꯪꯀꯜꯅꯁꯨ ꯑꯗꯨꯝ ꯍꯥꯏꯕ ꯋꯥꯅꯤ, ꯑꯪꯀꯜ ꯑꯩꯅꯁꯨ ꯑꯗꯨꯝ ꯍꯥꯏꯕ ꯋꯥꯅꯤ꯫ ꯀꯔꯤꯝ ꯈꯜꯂꯨ ꯑꯪꯀꯜ, ꯑꯣ ꯃꯌꯥꯝꯅꯦ꯫ ꯑꯣ ꯃꯌꯥꯝ ꯑꯣꯏꯕ ꯂꯩꯔꯤ, ꯃꯌꯥꯝ ꯑꯣꯏꯕ ꯂꯩꯔꯤꯀꯣ꯫ ꯑꯗꯨ ꯑꯣ ꯚꯤꯈꯥꯔꯤ, ꯃꯌꯥꯝ ꯑꯣꯏꯕ ꯂꯩꯔꯤ꯫ ꯑꯩꯈꯣꯏꯒꯤ ꯃꯌꯥꯏ ꯀꯩꯊꯦꯜꯗ, ꯕꯥꯃꯣꯟ ꯂꯩꯀꯥꯏꯗ, ꯀꯦꯀ꯭ꯔꯨꯗ, ꯀꯩꯁꯥꯝꯗ, ꯊꯧꯕꯥꯜꯗ, ꯂꯤꯂꯣꯡꯗ, ꯎꯔꯨꯞꯇ, ꯃꯣꯏꯖꯤꯡꯗ, ꯀꯛꯆꯤꯡꯗ, ꯀꯛꯋꯥꯗ ꯑꯪꯀꯜ ꯃꯌꯥꯝ ꯂꯩꯔꯤ꯫ ꯑꯣ, ꯀꯩꯁꯨ ꯈꯜꯂꯨ, ꯑꯣꯏꯕ ꯃꯌꯥꯝ ꯂꯩꯔꯤ꯫ ꯑꯗꯨ ꯅꯪ ꯑꯪꯀꯜꯗ ꯀꯔꯤ ꯍꯥꯏꯅꯤꯡꯕ ꯂꯩꯕꯅꯣ ꯍꯥꯏꯔꯛꯑꯣ꯫ ꯑꯣ, ꯑꯪꯀꯜ, ꯏꯕꯥꯅꯤ ꯏꯆꯤꯟ ꯏꯅꯥꯎ ꯑꯅꯤ ꯆꯥꯝꯊꯣꯛꯅꯁꯤꯁꯦ꯫ ꯑꯗꯨ ꯏꯆꯤꯟ ꯏꯅꯥꯎ ꯑꯅꯤ ꯁꯥꯎꯅꯔꯣꯏꯁꯦ꯫ ꯄꯪꯍꯥꯏ ꯍꯦꯛꯇ ꯍꯥꯏꯅꯔ ꯂꯣꯏꯔꯦꯁꯦ꯫ ꯌꯥꯔꯦꯗ, ꯏꯅꯥꯎꯅ ꯍꯥꯏꯔꯗꯤ ꯌꯥꯔꯦ꯫ ꯄꯪꯍꯥꯏꯗ ꯍꯥꯏꯔꯛꯑꯣꯕ ꯑꯩꯉꯣꯟꯗ꯫ ꯑꯗꯨ ꯑꯪꯀꯜꯅ ꯍꯥꯏꯅꯤꯡꯕ ꯂꯩꯅꯦ꯫ ꯅꯪꯅ ꯅꯍꯥꯟ ꯚꯤꯗꯤꯑꯣ ꯑꯃ ꯂꯥꯛꯈꯤꯅꯦ, ꯃꯌꯥꯝꯗ ꯚꯤꯈꯥꯔꯤ ꯍꯥꯏꯔꯤꯁꯤ ꯑꯪꯀꯜꯅ꯫ 18ꯁꯨꯕ ꯌꯦꯡꯈ꯭ꯔ ꯃꯇꯨꯡꯗ 19ꯁꯨꯕ ꯑꯃꯨꯛ ꯂꯧꯈꯠꯆꯔꯤ꯫ ꯊꯤꯊꯪ ꯀꯁꯨꯕꯤ, ꯍꯧꯇꯨ ꯀꯁꯨꯕꯤ, ꯃꯤꯅꯥꯏ ꯅꯨꯄꯤ, ꯍꯧꯇꯨ ꯍꯧꯇꯨ ꯖꯦꯡ ꯖꯦꯡ꯫ 18ꯁꯨꯕ ꯌꯦꯡꯈ꯭ꯔ ꯃꯇꯨꯡꯗ 20ꯁꯨꯕ ꯑꯔꯣꯏꯕ ꯚꯤꯗꯤꯑꯣ ꯑꯃꯨꯛ ꯂꯧꯈꯠꯆꯔꯤ꯫ ꯃꯌꯥꯝ ꯄꯨꯟꯅ ꯌꯦꯡꯃꯤꯟꯅꯁꯤ꯫ ꯃꯤ ꯑꯅꯤꯗꯣ ꯂꯩꯈꯤꯗꯕ꯭ꯔꯥ ꯅꯠꯇ꯭ꯔꯒ ꯁꯨꯝ ꯒꯨꯂꯤꯅ ꯄꯥꯜꯕ꯭ꯔꯣ? ꯅꯣꯡꯃꯩ ꯃꯔꯨꯅ ꯄꯥꯜꯂꯒ ꯂꯩꯈꯤꯗꯕꯅꯦ꯫ ꯑꯁ, ꯑꯅꯤꯃꯛ? ꯑꯁ, ꯌꯥꯝ ꯅꯨꯡꯉꯥꯏꯇꯦ꯫ ꯉꯁꯤ ꯑꯩꯈꯣꯏ ꯃꯅꯤꯄꯨꯔꯗ ꯊꯧꯗꯣꯛꯁꯦ ꯇꯥꯕꯗ꯫ ꯂꯥꯛꯄꯅꯦ, ꯑꯃꯅ ꯀꯩꯅꯣ, ꯌꯨꯝꯗ ꯆꯨꯝꯅ ꯂꯩꯖꯕ ꯅꯨꯄꯤꯅꯦ, ꯑꯗꯨꯒ ꯑꯉꯥꯡ ꯑꯄꯤꯛꯄ ꯑꯉꯥꯡ ꯃꯆꯥꯅꯨꯄꯤ, ꯂꯩꯈꯤꯗ꯭ꯔꯤꯕ ꯅꯨꯄꯤꯗꯨꯒꯤ ꯃꯆꯥꯅꯨꯄꯤ ꯑꯃꯁꯨ ꯄꯥꯜꯂꯒ ꯁꯣꯛꯑꯒ ꯂꯩꯔꯦ꯫ ꯑꯗꯣ ꯃꯥꯒꯤꯕꯨꯗꯤ ꯀꯟꯗꯤꯁꯟ ꯃꯈꯨꯠꯇ ꯄꯥꯟꯕꯅꯤꯅ ꯀꯩꯁꯨ ꯌꯥꯝꯅ ꯀꯩꯅꯣ ꯇꯧꯍꯧꯗ꯭ꯔꯦ, ꯑꯗꯨꯕꯨ ꯌꯥꯝꯅ ꯅꯨꯡꯉꯥꯏꯇꯕꯅꯤ꯫ ꯌꯥꯝ ꯅꯨꯡꯉꯥꯏ꯫ ꯅꯪ ꯋꯥ ꯉꯥꯡꯒꯅꯨ, ꯁꯦꯂꯨꯠ ꯑꯝꯇꯪ ꯇꯧꯔꯒ ꯃꯤꯅꯤꯠ ꯑꯝꯇꯪ ꯇꯨꯃꯤꯟ ꯂꯩꯁꯤ ꯑꯩꯈꯣꯏ ꯑꯅꯤꯃꯛ꯫ ꯁꯦꯂꯨꯠ! ꯏꯃꯥ ꯂꯩꯕꯥꯛ ꯃꯅꯤꯄꯨꯔꯅ ꯌꯥꯏꯐꯔꯦ꯫ ꯃꯣꯏ ꯗꯦꯁꯀꯤꯗꯃꯛꯇ ꯀꯠꯊꯣꯛꯏꯃꯤ, ꯃꯣꯏ ꯂꯩꯕꯥꯛꯀꯤꯗꯃꯛꯇ꯫ ꯌꯥꯔꯦ꯫ ꯏꯁ, ꯅꯨꯡꯉꯥꯏꯇꯦ, ꯌꯥꯝ ꯅꯨꯡꯉꯥꯏꯇꯕ ꯋꯥꯐꯝꯅꯤ꯫ ꯃꯣꯏ ꯑꯐꯕ ꯑꯣꯏꯁꯅꯨ, ꯃꯣꯏꯗꯃꯛꯇ ꯑꯩꯈꯣꯏꯅ꯫ 20ꯁꯨꯕ ꯌꯦꯡꯈ꯭ꯔ ꯃꯇꯨꯡꯗ ꯚꯤꯗꯤꯑꯣꯁꯦ ꯁ꯭ꯋꯥꯏ ꯂꯣꯏꯁꯤꯟꯖꯔꯒꯦ꯫ ꯃꯌꯥꯝ ꯚꯤꯗꯤꯑꯣꯁꯦ ꯍꯧꯕꯗꯩ ꯂꯣꯏꯐꯥꯎ ꯌꯦꯡꯕꯤꯔꯣ, ꯑꯗꯨꯒ ꯃꯌꯥꯝꯅ ꯅꯨꯡꯉꯥꯏꯔꯒꯗꯤ ꯂꯥꯏꯛ ꯑꯃꯃꯝ ꯇꯧꯕꯤꯔꯝꯃꯣ, ꯑꯗꯨꯒ ꯑꯩꯒꯤ ꯆꯦꯅꯦꯜ ꯑꯁꯤꯗ ꯑꯅꯧꯕ ꯆꯪꯕꯤꯔꯛꯄ ꯏꯆꯤꯟ ꯏꯅꯥꯎ ꯌꯥꯎꯔꯒꯗꯤ ꯁꯕꯁꯀ꯭ꯔꯥꯏꯕ ꯇꯧꯕꯤꯔꯝꯃꯣ, ꯑꯗꯨꯒ ꯕꯦꯜ ꯑꯥꯏꯀꯟ ꯅꯝꯕꯤꯔꯝꯃꯣ ꯅꯣꯇꯤꯐꯤꯀꯦꯁꯟ ꯂꯥꯛꯅꯕꯒꯤꯗꯃꯛꯇꯀꯣ ꯃꯌꯥꯝ꯫ ꯃꯊꯪꯁꯨ ꯅꯨꯡꯉꯥꯏ ꯅꯨꯡꯉꯥꯏꯕ ꯚꯤꯗꯤꯑꯣ ꯄꯨꯔ ꯂꯥꯛꯆꯒꯦ, ꯑꯗꯨꯐꯥꯎꯗꯤ ꯃꯌꯥꯝ ꯉꯥꯏꯕꯤꯔꯝꯃꯨ꯫ ꯑꯣꯀꯦ, ꯕꯥꯏ ꯕꯥꯏ꯫